ꯃꯊꯪ ꯑꯁꯤꯗꯤ ꯇꯥꯛꯄꯤ ꯇꯝꯕꯤꯕꯒꯤ ꯂꯝꯗ ꯂꯩꯕꯤꯔꯤꯕꯤ, ꯃꯤꯡ ꯑꯣꯏꯅ ꯄꯟꯖꯔꯕꯗ ꯑꯣꯖꯥ ꯂꯥꯏꯃꯌꯨꯝ ꯁꯨꯚꯥꯔꯥꯅꯤ ꯗꯦꯕꯤ, ꯁꯤꯡꯖꯃꯩ ꯆꯤꯔꯣꯝ ꯂꯩꯀꯥꯏ, ꯑꯣꯖꯥꯗꯒꯤ ꯁꯩꯔꯦꯡ ꯇꯥꯃꯤꯟꯅꯁꯤ꯫ ꯑꯍꯥꯟꯕꯃꯛꯇꯗ ꯃꯃꯤ ꯇꯤꯚꯤꯕꯨ ꯃꯤꯠꯌꯦꯡ ꯇꯥꯕꯤꯔꯤꯕ ꯄꯨꯝꯅꯃꯛꯇ ꯑꯩꯍꯥꯛꯅ ꯏꯀꯥꯏ ꯈꯨꯝꯅꯕꯒ ꯂꯣꯏꯅꯅ ꯅꯣꯜꯂꯨꯛꯆꯔꯤ꯫ ꯑꯩꯒꯤ ꯁꯩꯔꯦꯡꯒꯤ ꯃꯃꯤꯡ ꯋꯥꯛꯆꯤꯡ ꯊꯥꯅ ꯂꯥꯛꯄꯗ꯫ ꯑꯔꯩꯅꯨ ꯑꯍꯨꯝꯅꯨ ꯀꯨ ꯀꯨ, ꯏꯃꯥ ꯏꯕꯦꯝꯃ ꯏꯃꯣꯏꯅꯨꯕꯨ, ꯉꯁꯤ ꯋꯥꯛꯆꯤꯡꯒꯤ 12ꯅꯤ ꯄꯥꯜꯂꯕ ꯅꯨꯃꯤꯠꯁꯤꯗ ꯃꯩꯇꯩ ꯂꯩꯕꯥꯛꯇ ꯀꯧꯁꯤꯟꯖꯔꯤ꯫ ꯑꯗꯨꯉꯩ ꯈꯨꯃꯟ ꯀ꯭ꯋꯥꯛꯄꯒꯤ ꯃꯁꯥꯏꯒꯣꯟꯗ ꯄꯤꯌꯥꯏꯅꯨꯒꯤ ꯃꯆꯥꯅꯨꯄꯥ ꯆꯥꯛꯂꯥꯝꯕꯅ ꯏꯃꯥꯕꯨ ꯃꯩꯇꯩ ꯂꯩꯕꯥꯛꯇ ꯄꯨꯔꯛꯈꯤꯕꯅꯤ ꯍꯥꯏꯅꯩ꯫ ꯂꯩꯄꯥꯛꯁꯤꯕꯨ ꯆꯥꯍꯣꯡ ꯉꯥꯍꯣꯡꯅꯕꯅꯤ꯫ ꯏꯃꯥꯗꯤ ꯊꯣꯛꯎꯗ ꯊꯣꯛꯄꯤꯅꯤ, ꯁꯥꯌꯣꯟ ꯂꯥꯡꯑꯣꯟ ꯌꯥꯝꯕꯤꯅꯤ, ꯐꯨꯡꯒꯥ ꯂꯥꯏꯔꯨꯗ ꯂꯩꯔꯒꯅ ꯏꯃꯣꯏꯅꯨ ꯍꯥꯏꯅ ꯃꯤꯡꯒꯧꯅꯕꯤꯅꯤ, ꯌꯣꯠꯁꯕꯤ ꯃꯈꯣꯡ ꯑꯍꯨꯝꯅ ꯉꯥꯛ ꯁꯦꯜꯂꯤꯕꯤ ꯏꯃꯥꯅꯤ, ꯃꯉꯥꯡ ꯂꯨꯋꯥꯡ ꯈꯨꯃꯟꯅ ꯉꯥꯛꯂꯤꯕꯤꯅꯤ ꯏꯃꯥꯗꯤ꯫ ꯐꯨꯡ ꯍꯥꯏꯅ ꯉꯥꯜꯂꯤ ꯍꯥꯏꯗꯨꯅ ꯐꯨꯡꯒꯥ ꯂꯥꯏꯔꯨ ꯀꯧꯅꯩꯗꯣ꯫ ꯉꯥꯔꯝ ꯇꯔꯦꯠ ꯑꯊꯦꯜ ꯂꯣꯏꯄꯣꯠ ꯁꯨꯅ ꯂꯨꯛꯃꯥꯏ ꯊꯟꯅ ꯍꯥꯞꯆꯗꯨꯅ ꯏꯃꯥꯕꯨ ꯏꯔꯥꯠ ꯊꯧꯅꯤꯖꯕ, ꯆꯥꯍꯣꯡ ꯉꯥꯍꯣꯡꯕ ꯄꯤꯅꯕꯤꯔꯝꯃꯨ꯫ ꯈꯨꯟꯖꯥꯎ ꯂꯩꯆꯥꯎꯕ ꯑꯣꯏꯖꯒꯦ, ꯄꯨꯟꯁꯤ ꯅꯨꯡꯁꯥꯡꯅ ꯄꯥꯟꯖꯒꯦ, ꯍꯩ ꯍꯌꯨꯝ꯫ ꯑꯩꯍꯥꯛꯀꯤ ꯑꯍꯥꯟꯕ ꯁꯩꯔꯦꯡ ꯃꯇꯥꯡꯁꯤꯗ ꯂꯣꯏꯖꯔꯦ꯫ ꯑꯩꯍꯥꯛꯀꯤ ꯑꯅꯤꯁꯨꯕ ꯁꯩꯔꯦꯡꯒꯤ ꯃꯃꯤꯡ ꯑꯔꯤ ꯑꯅꯧꯒꯤ ꯂꯪꯗꯥꯏ꯫ ꯍꯦ 2022, ꯆꯠꯂꯣꯀꯣ ꯅꯪꯗꯤ꯫ ꯃꯇꯝ ꯀꯌꯥ ꯑꯃ ꯆꯍꯤꯁꯤꯃ ꯑꯋꯥ ꯅꯨꯡꯉꯥꯏ ꯋꯥꯔꯤ ꯀꯌꯥꯒ ꯂꯣꯏꯅꯅ ꯄꯨꯕꯤꯈꯣ ꯃꯤꯑꯣꯏꯕꯒꯤ ꯑꯋꯥꯕ ꯑꯅꯥꯕꯁꯤꯡ꯫ 2023ꯅ ꯂꯥꯛꯄꯗ ꯎꯖꯒꯦ ꯅꯨꯡꯉꯥꯏꯕ ꯌꯥꯏꯐꯕ, ꯑꯅꯥ ꯑꯌꯦꯛ ꯌꯥꯎꯗꯕ, ꯇꯤꯟꯖꯪ ꯀꯥꯏꯖꯪꯗꯕ꯫ ꯃꯤꯑꯣꯏꯕ ꯖꯥꯇꯤꯕꯨ ꯑꯅꯧꯕ ꯆꯍꯤꯅ ꯂꯥꯛꯄꯗ ꯍꯔꯥꯎ ꯇꯌꯥꯝꯅ ꯏꯃꯨꯡ ꯃꯅꯨꯡ ꯏꯪꯅ ꯆꯤꯛꯅ ꯄꯥꯟꯕ, ꯃꯥꯂꯦꯝꯗ ꯂꯩꯔꯤꯕ ꯄꯨꯝꯅꯃꯛꯀ ꯅꯨꯡꯁꯤ ꯆꯥꯟꯅꯅ ꯂꯩꯃꯤꯟꯅꯖꯒꯦ꯫ ꯍꯔꯥꯎ ꯇꯌꯥꯝꯕꯒꯤ ꯃꯤꯅꯣꯛ ꯎꯖꯕ ꯐꯪꯖꯒꯦ ꯏꯃꯤꯠꯁꯤꯅ꯫ ꯃꯥꯂꯦꯝ, ꯑꯇꯤꯌꯥ, ꯄ꯭ꯔꯤꯊꯤꯕꯤ ꯄꯨꯝꯕꯗ ꯍꯔꯥꯎ ꯅꯨꯡꯉꯥꯏꯕꯒꯤ ꯁꯛꯇꯝ ꯎꯕ ꯐꯪꯖꯒꯦ꯫ ꯆꯍꯤꯁꯤꯅ ꯂꯥꯛꯄꯗ ꯃꯤꯑꯣꯏꯕ ꯍꯥꯏꯕ ꯖꯥꯇꯤꯁꯤꯒꯤ ꯆꯥꯎꯈꯠꯄ, ꯃꯤꯅꯨꯡꯁꯤꯒꯤ ꯑꯣꯏꯕ ꯋꯥꯈꯜꯂꯣꯟ, ꯖꯥꯠ ꯕꯤꯖꯥꯠ ꯈꯥꯏꯗꯅ ꯑꯩꯈꯣꯏ ꯄꯨꯟꯅ ꯍꯤꯡꯃꯤꯟꯅꯖꯒꯦ꯫ ꯄꯨꯝꯅꯃꯛꯄꯨ ꯈꯨꯔꯨꯝꯖꯔꯤ꯫